ꯑꯌꯨꯛꯇꯨ ꯉꯟꯇꯥꯅ ꯍꯧꯒꯠꯂꯗꯨꯅ ꯔꯣꯕꯔꯠ ꯉꯥꯏꯉꯝꯗꯅ ꯏꯔꯨꯖꯊꯣꯛꯂꯗꯨꯅ ꯃꯐꯤ ꯃꯔꯣꯜ ꯂꯣꯏꯁꯤꯜꯂꯒ ꯉꯥꯏꯔꯒ ꯂꯩꯔꯤ꯫ ꯘꯔꯤ ꯌꯦꯡꯕꯗꯁꯨ ꯑꯋꯥꯕ ꯑꯃ ꯑꯣꯏꯔꯕꯅꯤ꯫ ꯄꯨꯡ 8 ꯍꯦꯛ ꯇꯥꯕꯒ ꯂꯨꯁꯤꯗ ꯐꯣꯟ ꯇꯧꯔꯤ꯫ ꯇꯥꯏꯌꯦ꯫ ꯂꯣꯏꯁꯤꯜꯂꯕ꯭ꯔꯣ? ꯂꯨꯁꯤ ꯉꯛꯅ ꯅꯥꯀꯣꯡꯗꯒꯤ ꯐꯣꯟ ꯑꯗꯨ ꯊꯥꯡꯗꯣꯛꯇꯨꯅ ꯄꯨꯡ ꯌꯦꯡꯂꯤ꯫ ꯑꯗꯨꯒ ꯅꯥꯀꯣꯡꯗ ꯊꯝꯗꯨꯅ ꯍꯥꯏꯔꯛꯏ, "ꯄꯨꯡ 8 ꯇꯥꯗ ꯉꯥꯏꯔꯤꯌꯦ꯫" "8ꯗꯨꯁꯨꯅꯦ, ꯉꯥꯏꯕꯗ ꯑꯩꯗꯤ ꯁꯣꯝꯗ ꯀꯌꯥꯝ ꯋꯥꯏ ꯈꯪꯕ꯭ꯔꯥ?" "ꯌꯥꯝꯅ ꯉꯥꯏꯉꯝꯗꯕꯩ ꯋꯥꯔꯣ? ꯌꯥꯝ ꯉꯜꯂꯤꯀꯣ, ꯑꯩ ꯆꯥꯛ ꯊꯣꯡꯗ ꯉꯥꯏꯔꯤꯕ꯫" ꯔꯣꯕꯔꯠ ꯁꯨꯛꯂꯞ ꯇꯧꯔꯒ, "ꯄꯨꯡ ꯀꯌꯥ ꯐꯥꯎ ꯉꯥꯏꯈꯣ ꯍꯥꯏꯕꯅꯣ?" "11 ꯑꯗꯥꯏꯗ ꯂꯥꯛꯑꯣ꯫" "ꯑꯁ, ꯑꯩꯕꯨ ꯀꯩꯗꯧꯔꯒ ꯉꯥꯏꯌꯨ ꯍꯥꯏꯕꯅꯣ?" "ꯁꯨꯃꯥꯡꯗꯣ ꯇꯧꯈꯥꯏꯔꯒꯅꯦ, ꯏꯟꯁꯥꯡ ꯍꯣꯜꯂꯨꯆꯣ꯫" "ꯀꯩꯅꯣ ꯈꯪꯗꯦꯃꯦ, ꯑꯩ ꯆꯥꯛ ꯊꯣꯡꯂꯤ ꯍꯥꯏꯕ, ꯂꯣꯏꯔꯒꯦ ꯍꯥꯏꯔꯛꯀꯦ꯫" ꯑꯁꯤ ꯍꯥꯏꯔꯝꯂꯒ ꯐꯣꯟꯗꯨ ꯀꯛꯈ꯭ꯔꯦ꯫ ꯔꯣꯕꯔꯠ ꯃꯊꯥ ꯁꯥꯅ ꯐꯛꯂꯥꯡꯗ ꯊꯦꯠꯂꯤꯕ ꯘꯔꯤꯗꯨꯗ ꯌꯦꯡꯂꯤ꯫ ꯃꯆꯤꯟꯗꯁꯨ ꯇꯞꯅ ꯁꯣꯜꯂꯤ꯫ "ꯑꯁ, ꯑꯩꯕꯨ ꯄꯨꯡ 3 ꯑꯃꯁꯨ ꯑꯃꯨꯛ ꯉꯥꯏꯈꯤꯗꯣꯏꯕ? ꯑꯩꯅ ꯍꯧꯖꯤꯛ ꯁꯥꯎꯔꯛꯇꯅꯅꯦ, ꯃꯟ ꯌꯨꯡꯂ ꯂꯩꯗꯣꯏꯅꯤ ꯌꯦꯡꯉꯨ꯫" ꯁꯣꯝꯗ ꯂꯨꯁꯤꯁꯨ ꯍꯥꯏꯖꯕꯒꯤ ꯋꯥꯅꯤ, ꯔꯣꯕꯔꯠꯄꯨ ꯎꯅꯤꯡꯕꯒꯤ ꯂꯥꯡꯇꯛꯅꯕꯗꯤ ꯃꯥꯅ ꯍꯦꯜꯂꯤꯕꯅꯤ꯫ ꯆꯥꯛ ꯊꯣꯡꯂꯤꯕꯗꯨ ꯄꯨꯛꯅꯤꯡ ꯆꯪꯕ ꯅꯠꯇꯦ, ꯂꯣꯏꯁꯤꯟꯅꯤꯡꯕꯅ ꯉꯥꯎꯔꯕꯅꯤ꯫ ꯎꯆꯤꯟ ꯅꯥꯆꯤꯟꯅ ꯆꯥꯛ ꯂꯣꯏꯔꯗꯨꯅ ꯊꯕꯛ ꯂꯣꯏꯁꯤꯜꯂꯛꯂꯦ꯫ ꯔꯣꯕꯔꯠꯁꯨ ꯌꯧꯔꯛꯂꯦ, ꯉꯥꯏꯉꯝꯗ꯭ꯔ ꯃꯥꯜꯂꯦ, ꯍꯦꯛꯇ ꯐꯧꯖꯤꯜꯂꯛꯏ꯫ ꯄ꯭ꯔꯤꯌꯥꯅ, "ꯔꯣꯕꯔꯠ, ꯉꯟꯇꯥꯅ ꯀꯔꯣꯝ ꯆꯠꯂꯨꯕꯅꯣ? ꯅꯠꯇ꯭ꯔꯒ ꯁꯤꯗ ꯁꯨꯝ ꯂꯥꯛꯂꯤꯔꯣ?" ꯔꯣꯕꯔꯠ ꯅꯣꯛꯐꯦꯠ ꯇꯧꯅ ꯍꯥꯏꯔꯛꯏ, "ꯑꯧ, ꯁꯤꯗ ꯂꯥꯛꯄꯅꯦ꯫ ꯆꯟꯒ ꯊꯕꯛ ꯑꯝꯇ ꯆꯠꯂꯨꯒꯦ꯫" ꯑꯁꯤ ꯍꯥꯏꯅ ꯍꯥꯏꯅ ꯄꯣꯀꯦꯠꯇꯒꯤ ꯆꯣꯀ꯭ꯂꯦꯠꯇꯨ ꯂꯧꯊꯣꯛꯂꯗꯨꯅ ꯄ꯭ꯔꯤꯌꯥꯒꯤ ꯃꯆꯥꯅꯨꯄꯥ ꯂꯣꯌꯥꯗ ꯄꯤꯔꯤ꯫ ꯑꯉꯥꯡ ꯑꯗꯨꯁꯨ ꯆꯣꯀ꯭ꯂꯦꯠꯇꯨ ꯍꯔꯥꯎ ꯍꯔꯥꯎ ꯂꯧꯔꯤ꯫ ꯄ꯭ꯔꯤꯌꯥ ꯏꯃꯨꯡꯂꯣꯝꯗ ꯑꯣꯟꯁꯤꯜꯂꯗꯨꯅ, "ꯆꯟ, ꯅꯣꯏ ꯇꯥꯝꯆꯥ ꯂꯥꯛꯂꯤꯅꯦ꯫ ꯅꯪꯕꯨ ꯂꯣꯏꯁꯤꯜꯂꯕ꯭ꯔꯣ? ꯉꯁꯥꯏꯅ ꯊꯕꯛ ꯆꯠꯅꯤ ꯍꯥꯏꯔꯗꯤ ꯆꯥꯛꯇꯣ ꯑꯩꯅ ꯊꯣꯡꯕꯤꯔꯁꯨ ꯌꯥꯕꯅꯦ꯫" ꯂꯨꯁꯤ ꯏꯃꯨꯡꯗꯒꯤ ꯈꯨꯝꯂꯛꯏ, "ꯏꯅꯝꯃ, ꯂꯣꯏꯔꯦ꯫ ꯌꯥꯅꯤꯌꯦ, ꯀꯩꯁꯨ ꯂꯨꯕ ꯊꯕꯛ ꯅꯠꯇꯦ꯫" ꯔꯣꯕꯔꯠ ꯃꯇꯣꯝꯇ ꯃꯨꯔꯨꯝ ꯃꯨꯔꯨꯝ ꯁꯣꯜꯂꯤ꯫ "ꯗꯦꯠ ꯆꯠꯄꯁꯤꯕꯨ ꯑꯔꯨꯕ ꯊꯕꯛ ꯅꯠꯇꯦ ꯀꯥꯏꯅ꯫ ꯁꯤꯗꯩ ꯍꯦꯟꯅ ꯂꯨꯕ ꯀꯩ ꯊꯕꯛ ꯂꯩꯗꯅ? ꯑꯩꯅ ꯁꯥꯎꯔꯛꯇꯅꯀꯣ, ꯉꯁꯤ ꯌꯨꯝꯂꯣꯝꯗ ꯑꯣꯏꯅ ꯊꯥꯡꯈꯤꯕ ꯁꯣꯏꯔꯣꯏ꯫" ꯄ꯭ꯔꯤꯌꯥꯅ, "ꯀꯔꯤ ꯍꯥꯏꯕ?" ꯔꯣꯕꯔꯠ ꯁ꯭ꯋꯥꯏ ꯂꯥꯎꯏ, ꯅꯣꯛꯁꯤꯟꯅꯔꯗꯨꯅ, "ꯀꯩꯁꯨ ꯅꯠꯇꯦꯗ꯫ ꯆꯟꯗꯨꯕꯨ ꯂꯣꯏꯗ꯭ꯔꯤꯖꯥꯠꯂꯣ ꯍꯥꯏꯕ?" "ꯑꯣ꯫" ꯂꯨꯁꯤꯁꯨ ꯂꯣꯏꯁꯤꯟꯕ ꯂꯣꯏꯔꯗꯨꯅ ꯑꯅꯤꯗꯨ ꯊꯣꯔꯛꯂꯦ꯫ ꯒꯥꯔꯤꯗꯨ ꯁꯨꯝ ꯊꯧꯔꯛꯄꯅ ꯄꯨꯡ 2ꯃꯨꯛꯇꯤ ꯊꯧꯔꯛꯂꯦ꯫ ꯑꯗꯨꯕꯨ ꯄꯟꯊꯨꯡꯐꯝꯗꯤ ꯁꯨꯛꯌꯧ ꯌꯧꯗꯕꯗꯨꯗ ꯂꯨꯁꯤ ꯄꯥꯈꯠꯄ ꯐꯥꯎꯔꯛꯂꯦ꯫ "ꯇꯝꯆꯥ, ꯀꯥꯏꯗꯅꯣ ꯆꯠꯇꯣꯏꯁꯤꯕꯣ? ꯀꯩꯅꯣ ꯒꯥꯔꯤꯁꯤꯕꯨ ꯄꯪꯊꯧꯗ ꯊꯧꯔꯤꯁꯤꯕꯣ? ꯀꯥꯏ ꯆꯠꯂꯤꯅꯣꯁꯨ ꯈꯪꯗꯦ꯫" ꯔꯣꯕꯔꯠ ꯊꯧꯋꯥ ꯁꯥꯗꯅ ꯍꯥꯏꯔꯛꯏ, "ꯃꯣꯏꯔꯥꯡꯗ ꯉꯁꯤ ꯆꯦꯜꯂꯗꯧꯅꯦ꯫" ꯂꯨꯁꯤꯗꯤ ꯆꯦꯟꯕ ꯄꯜꯂꯛꯄꯗꯨꯗ ꯁ꯭ꯋꯥꯏ ꯂꯥꯎꯈ꯭ꯔꯦ꯫ ꯄꯦꯔꯤ ꯄꯦꯔꯤ ꯇꯧꯔꯒ ꯍꯥꯏꯔꯛꯏ, "ꯇꯝꯆꯥ, ꯀꯔꯟ ꯇꯧꯅꯨꯀꯣ꯫ ꯑꯩꯗꯤ ꯌꯥꯔꯣꯏ ꯍꯥꯏꯁꯤꯅꯦ꯫ ꯆꯣꯡꯊꯍꯧꯁꯤꯅꯦ ꯍꯧꯖꯤꯛ꯫" "ꯆꯣꯡꯊꯈꯤꯅꯣ, ꯌꯧꯗꯣꯔꯦꯕ꯫" ꯂꯨꯁꯤꯁꯨ ꯌꯥꯔꯔꯣꯏ ꯈꯪꯕꯅ ꯃꯈꯥ ꯇꯥꯔꯛꯈꯤꯗ꯭ꯔꯦ꯫ ꯔꯣꯕꯔꯠꯁꯨ ꯇꯨꯃꯤꯟꯅ ꯒꯥꯔꯤꯗꯨ ꯊꯧꯈ꯭ꯔꯦ꯫ ꯃꯣꯏꯔꯥꯡ ꯌꯧꯔꯒ ꯒꯥꯔꯤꯗꯨ ꯃꯐꯝ ꯆꯥꯅ ꯈꯥꯝꯂꯝꯂꯗꯨꯅ ꯊꯣꯔꯛꯂꯦ꯫ ꯂꯨꯁꯤ ꯉꯁꯥꯏꯗꯒꯤ ꯋꯥꯔꯝꯕ, ꯄꯥꯈꯠꯂꯝꯕ ꯃꯌꯥꯝꯗꯨ ꯄꯥꯛꯂꯕ ꯏꯁꯤꯡꯒꯤ ꯏꯄꯥꯛꯇꯨ ꯎꯕꯗ ꯄꯨꯡꯏꯪ ꯏꯪꯈ꯭ꯔꯦ꯫ ꯔꯣꯕꯔꯠꯅ, "ꯈꯖꯤꯡ ꯕꯣꯔꯥ ꯆꯥꯎꯁꯤꯔꯣ?" "ꯍꯣꯏ꯫" ꯆꯥ ꯕꯣꯔꯥ ꯍꯣꯇꯦꯜ ꯂꯩꯔꯤꯕꯗꯨꯗ ꯆꯪꯉꯛꯇꯨꯅ ꯐꯝꯂꯤ꯫ ꯔꯣꯕꯔꯠꯅ, "ꯏꯅꯦ, ꯆꯥ ꯑꯅꯤꯇꯒ ꯕꯣꯔꯥ ꯄ꯭ꯂꯦꯠ ꯑꯅꯤꯇꯒ ꯄꯤꯕꯤꯌꯨ꯫" ꯍꯣꯇꯦꯜ ꯐꯝꯕꯤꯗꯨꯅ, "ꯍꯣꯏ, ꯍꯣꯏ, ꯉꯥꯏꯍꯥꯛꯇꯪ ꯉꯥꯏꯗ꯭ꯔꯗꯤꯅꯦ ꯌꯥꯔꯔꯣꯏ꯫" ꯉꯥꯏꯍꯥꯛ ꯂꯩꯔꯗꯨꯅ ꯍꯣꯇꯦꯜ ꯐꯝꯕꯤꯗꯨꯅ ꯆꯥꯒ ꯕꯣꯔꯥꯒ ꯄꯨꯊꯣꯔꯛꯇꯨꯅ ꯄꯤꯔꯔꯦ꯫ ꯆꯥ ꯊꯛꯄ ꯂꯣꯏꯔꯒ ꯑꯃꯨꯛ ꯍꯤ ꯊꯥꯡꯐꯝ ꯑꯗꯣꯝꯗ ꯂꯥꯛꯂꯤ꯫ ꯍꯤ ꯇꯣꯡꯁꯤ ꯍꯥꯏꯅ ꯑꯃꯨꯛ ꯇꯣꯡꯂꯤ꯫ ꯑꯁꯨꯝꯅ ꯃꯍꯧꯁꯥꯒꯤ ꯐꯖꯕꯗꯨꯗ ꯉꯥꯎꯔꯤꯉꯩ ꯄꯨꯡꯗꯤ ꯍꯧꯈꯤꯕ ꯈꯪꯍꯧꯗ꯭ꯔꯦ꯫ ꯂꯨꯁꯤ ꯐꯣꯟꯒꯤ ꯔꯤꯡ ꯈꯤꯡꯂꯛꯄꯗꯨꯗ ꯐꯣꯟꯗ ꯌꯦꯡꯂꯨꯏ꯫ ꯄꯨꯡꯗꯨ ꯎꯕꯗ ꯏꯈꯪ ꯈꯪꯉꯤ꯫ "ꯑꯌꯥ, ꯄꯨꯡꯁꯤꯗꯤ!" ꯑꯁꯤ ꯍꯥꯏꯗꯨꯅ ꯑꯃꯨꯛ ꯐꯣꯟꯗꯨ ꯔꯤꯁꯤꯞ ꯇꯧꯔꯤ꯫ "ꯏꯅꯝꯃ꯫" "ꯆꯟ, ꯀꯥꯏꯗ ꯂꯩꯒꯦ ꯅꯣꯏꯕꯣ?" "ꯏꯅꯝꯃ, ꯃꯣꯏꯔꯥꯡꯗ ꯂꯩꯌꯦ꯫" "ꯊꯦꯡꯉꯤꯅꯦ ꯅꯪꯕꯣ, ꯍꯜꯂꯛꯅꯕ ꯇꯧꯔꯣ꯫" "ꯍꯣꯏ ꯏꯅꯝꯃ, ꯍꯜꯂꯛꯑꯒꯦ꯫" "ꯍꯣꯏ, ꯍꯣꯏ꯫" ꯐꯣꯟ ꯑꯗꯨ ꯊꯝꯈꯤꯕꯒ ꯂꯨꯁꯤ ꯔꯣꯕꯥꯔꯠꯇ ꯑꯣꯟꯁꯤꯜꯂꯛꯏ꯫ "ꯇꯝꯆꯥ, ꯊꯦꯡꯉꯦ, ꯍꯜꯂꯁꯦ꯫" "ꯎꯝ꯫" ꯒꯥꯔꯤꯗꯨ ꯊꯧꯔꯗꯨꯅ ꯑꯁꯨꯝ ꯂꯥꯛꯄꯗ ꯂꯝꯕꯤꯗ ꯒꯥꯔꯤꯗꯨ ꯂꯦꯞꯊꯣꯛꯈ꯭ꯔꯦ꯫ ꯄꯨꯡꯁꯨ 5 ꯇꯥꯁꯤꯜꯂꯛꯂꯕꯅꯤ꯫ ꯇꯥꯝꯆꯥ, ꯀꯩꯗꯧꯔꯒꯦ? ꯈꯪꯗꯦ ꯑꯩꯁꯨ꯫ ꯑꯃꯨꯛꯇ ꯌꯦꯡꯈꯤꯒꯦ꯫ ꯄꯨꯡꯁꯨ ꯑꯥ ꯌꯧꯔꯦ꯫ ꯀꯃꯥꯏꯅ ꯇꯧꯗꯣꯏꯅꯣꯕ? ꯁ꯭ꯋꯥꯏ ꯑꯅꯛꯄꯗ ꯋꯥꯛꯁꯣꯞ ꯂꯩꯕ꯭ꯔꯥ ꯌꯦꯡꯉꯁꯤ꯫ ꯑꯗꯨꯒ ꯃꯇꯦꯛ ꯈꯔ ꯏꯜꯂꯁꯤ꯫ ꯂꯨꯁꯤ ꯀꯞꯂꯤ ꯀꯞꯂꯤ ꯇꯧꯔꯛꯂꯤ꯫ ꯑꯩꯅ ꯂꯥꯞꯅ ꯆꯠꯂꯣꯏꯁꯦ ꯍꯥꯏꯕ ꯅꯠꯇ꯭ꯔꯣ? ꯁꯤ ꯍꯧꯖꯤꯛꯇꯤ ꯀꯩ ꯁꯥꯔꯒꯦꯕ? ꯃꯝꯂꯤ ꯃꯝꯂꯤ ꯇꯧꯕꯁꯨ ꯍꯧꯔꯛꯂꯦ꯫ ꯌꯨꯝ ꯌꯧꯗꯧꯕꯁꯨ ꯃꯌꯥꯝ ꯋꯥꯠꯂꯤ꯫ ꯔꯣꯕꯔꯠ ꯒꯥꯔꯤꯗꯨ ꯏꯟꯅ ꯏꯟꯅ, "ꯑꯗꯨꯒꯤꯕꯨ ꯀꯩꯁꯨ ꯋꯥꯔꯨꯅꯨꯗ, ꯑꯩꯈꯣꯏꯔꯣꯝꯗ ꯄꯨꯟꯅ ꯀꯣꯛ ꯍꯥꯏꯖꯤꯟꯃꯤꯟꯅꯔꯒ ꯂꯣꯏꯔꯦ꯫" ꯂꯨꯁꯤ ꯁꯥꯎꯅ ꯔꯣꯕꯔꯠꯀꯤ ꯂꯦꯡꯖꯨꯝꯗ ꯄꯣꯞ ꯄꯣꯞ ꯊꯥꯔꯛꯏ꯫ "ꯅꯪ ꯌꯥꯝ ꯍꯧꯔꯛꯀꯅꯨꯀꯣ꯫" ꯔꯣꯕꯔꯠꯇꯨ ꯀꯩꯁꯨ ꯈꯨꯝꯂꯛꯈꯤꯗ꯭ꯔꯦ꯫ ꯅꯣꯛꯈꯤ ꯅꯣꯛꯈꯤ ꯇꯧꯔꯗꯨꯅ ꯒꯥꯔꯤꯗꯨ ꯑꯗꯨꯝ ꯏꯜꯂꯤ꯫ ꯔꯣꯕꯔꯠꯀꯤ ꯃꯑꯣꯡꯗꯨ ꯎꯔꯒ ꯂꯨꯁꯤꯁꯨ ꯁꯨꯝ ꯍꯦꯟꯅ ꯁꯥꯎꯅꯤꯡꯕ ꯍꯦꯜꯂꯛꯏ꯫ ꯉꯥꯏꯍꯥꯛ ꯁꯨꯝ ꯇꯨꯃꯤꯟꯅ ꯆꯠꯂꯝꯕꯗꯒꯤ ꯏꯁꯧ ꯑꯃꯨꯛ ꯍꯧꯔꯛꯂꯦ꯫ "ꯀꯩꯁꯨ ꯅꯠꯇꯕꯗꯗꯤ ꯒꯥꯔꯤ ꯑꯆꯧꯕꯗ ꯑꯗꯨꯝ ꯂꯥꯛꯇꯣꯏꯕ, ꯑꯗꯨꯒ ꯑꯁꯨꯛ ꯌꯥꯝꯅ ꯂꯥꯞꯄꯁꯤꯗꯅ ꯒꯥꯔꯤ ꯃꯆꯥ ꯑꯣꯏꯅ ꯄꯨꯔꯛꯑꯦꯕ꯫ ꯀꯥꯔ ꯃꯅꯨꯡꯗ ꯐꯝꯈ꯭ꯔꯗꯤꯅꯦ, ꯅꯪ ꯁꯤ ꯃꯤꯅ ꯎꯔꯔꯣꯏꯗꯕ꯫ ꯁꯤꯗ ꯄꯨꯔꯗꯤ ꯃꯤ ꯂꯣꯏꯅꯃꯛꯅ ꯎꯔꯦꯗꯅ꯫ ꯃꯤ ꯈꯨꯗꯤꯡꯗ ꯅꯪꯁꯦ ꯑꯩꯒꯤꯅꯦꯅ ꯂꯦꯟꯅꯔꯒ ꯆꯠꯅꯤꯡꯕ꯫ ꯐꯔꯝꯃꯅꯤ ꯍꯧꯖꯤꯛꯇꯤ ꯅꯈꯣꯡꯅ ꯏꯜꯂꯒ ꯆꯠꯂꯤꯗꯣ꯫" ꯔꯣꯕꯔꯠ ꯇꯞꯅ ꯁꯣꯜꯂꯤ꯫ "ꯁꯤꯅ ꯍꯦꯟꯅ ꯐꯔꯦꯗ꯫ ꯅꯨꯡꯁꯤ ꯄꯟꯊꯨꯡꯁꯨ ꯌꯧꯍꯟꯗꯣꯔꯦ꯫" "ꯇꯥꯅꯤꯡꯗꯤꯌꯦ꯫ ꯋꯥ ꯑꯝꯇ ꯉꯥꯡꯉꯛꯀꯅꯨ꯫ ꯑꯥꯏ, ꯑꯁꯤꯗ ꯋꯥꯛꯁꯣꯞ ꯑꯃ ꯂꯩꯔꯦ꯫ ꯊꯣꯡꯕꯨ ꯂꯣꯟꯗꯧꯔꯕ꯭ꯔꯥ ꯈꯪꯗꯦꯅꯦ꯫" ꯋꯥꯛꯁꯣꯞ ꯑꯗꯨ ꯇꯝꯅ ꯒꯥꯔꯤꯗꯨ ꯁꯠ ꯁꯠ ꯏꯟꯁꯤꯜꯂꯤ꯫ ꯂꯨꯁꯤꯁꯨ ꯆꯦꯟꯆꯠ ꯇꯧꯗꯨꯅ ꯏꯟꯅꯔꯛꯏ꯫ ꯋꯥꯛꯁꯣꯞ ꯃꯄꯨꯗꯨꯅ, "ꯏꯕꯨꯡꯉꯣ, ꯀꯩꯗꯧꯔꯦ?" "ꯇꯥꯃꯣ, ꯀꯩꯗꯧꯔꯕꯅꯣ ꯈꯪꯗꯦ꯫ ꯁꯨꯝ ꯊꯧꯔꯝꯕꯗꯒꯤ ꯂꯦꯞꯊꯣꯛꯈ꯭ꯔꯤꯅꯤ꯫" ꯋꯥꯛꯁꯣꯞ ꯃꯄꯨꯗꯨꯅ, "ꯑꯩꯕꯨ ꯊꯣꯡꯁꯦ ꯂꯣꯜꯂꯒꯦ ꯇꯧꯔꯕꯅꯤ꯫ ꯇꯥꯃꯣ, ꯑꯩꯈꯣꯏꯒꯤꯁꯦ ꯌꯨꯝ ꯌꯧꯗꯧꯁꯨ ꯈꯔ ꯋꯥꯠꯄ꯫ ꯌꯥꯔꯒꯗꯤ ꯑꯝꯇ ꯌꯦꯡꯕꯤꯌꯨꯕ꯫" ꯋꯥꯛꯁꯣꯞ ꯃꯄꯨ ꯑꯗꯨꯁꯨ ꯂꯨꯁꯤꯗ ꯍꯥꯏꯐꯦꯠ ꯌꯦꯡꯉꯤ꯫ ꯅꯨꯄꯤꯗꯨꯃꯒ ꯇꯧꯔꯤꯕ ꯃꯑꯣꯡꯗꯨ ꯅꯨꯡꯉꯥꯏꯇ꯭ꯔ ꯃꯥꯜꯂꯦ꯫ "ꯍꯣꯏ, ꯍꯣꯏ, ꯌꯦꯡꯕꯤꯔꯒꯦ꯫" ꯅꯨꯄꯥꯗꯨꯅ ꯀꯔꯤ ꯀꯔꯤꯅꯣ ꯈꯔ ꯌꯦꯡꯂꯤ, ꯑꯗꯨꯒ ꯑꯃꯨꯛ ꯍꯥꯏꯔꯛꯏ, "ꯏꯕꯨꯡꯉꯣ, ꯁꯤꯗꯤ ꯏꯟꯖꯤꯟꯁꯤ ꯁꯤꯁ ꯇꯧꯈ꯭ꯔꯦꯅ꯫ ꯏꯟꯖꯤꯟ ꯊꯥꯡꯗꯔꯗꯤ ꯌꯥꯔꯔꯣꯏ꯫" ꯅꯨꯄꯥꯗꯨꯒꯤ ꯋꯥꯍꯩ ꯑꯗꯨꯗ ꯔꯣꯕꯔꯠ ꯃꯊꯥ ꯁꯥꯅ ꯅꯨꯄꯥꯗꯨꯗ ꯌꯦꯡꯂꯤ꯫ ꯂꯨꯁꯤꯗꯤ ꯀꯞꯇꯦꯗ ꯈꯥꯛꯂꯕꯅꯤ꯫ ꯅꯨꯄꯥꯗꯨ ꯔꯣꯕꯔꯠꯀꯤ ꯃꯤꯠꯌꯦꯡꯗꯨ ꯈꯪꯂꯗꯨꯅ ꯍꯥꯏꯔꯛꯏ, "ꯏꯕꯨꯡꯉꯣ, ꯒꯥꯔꯤꯁꯦ ꯍꯧꯖꯤꯛ ꯑꯩꯅ ꯁꯦꯝꯕꯗ ꯈꯨꯗꯛꯇ ꯂꯣꯏꯗꯧꯁꯨ ꯅꯠꯇ꯭ꯔꯦ꯫ ꯑꯗꯨꯅ ꯉꯁꯤꯒꯤ ꯁꯤꯗ ꯁꯨꯝ ꯊꯝꯂꯝꯂꯒꯅꯦ, ꯍꯌꯦꯡ ꯑꯣꯏꯅ ꯂꯧꯔꯕꯅ ꯐꯅꯤ ꯈꯜꯂꯦ꯫ ꯏꯕꯨꯡꯉꯣꯈꯣꯏꯁꯨ ꯌꯨꯝ ꯌꯧꯕꯗ ꯀꯥ ꯍꯦꯟꯅ ꯊꯦꯡꯗꯅꯕ ꯌꯨꯝꯒꯤ ꯃꯤ ꯑꯃ ꯀꯧꯕꯤꯕ꯭ꯔꯥ ꯀꯩꯅꯣ ꯌꯥꯅꯕ ꯉꯁꯤꯒꯤ ꯁꯤꯟꯕꯤꯔꯣ꯫ ꯑꯩꯁꯨ ꯌꯨꯝꯁꯦ ꯈꯔ ꯊꯥꯞꯄ, ꯁ꯭ꯋꯥꯏ ꯃꯆꯤꯟ ꯑꯣꯏꯗꯕ꯫" "ꯍꯣꯏ, ꯐꯔꯦ꯫ ꯎꯄꯥꯏ ꯂꯩꯇ꯭ꯔꯃꯤꯅ ꯀꯝꯗꯧꯅꯤ? ꯑꯗꯨꯕꯨ ꯒꯥꯔꯤꯁꯤꯗꯤ ꯁꯤꯗ ꯁꯨꯝ ꯊꯝꯖꯔꯒꯦ꯫" ꯑꯅꯤꯃꯛ ꯒꯥꯔꯤ ꯊꯅꯝꯂꯒ ꯊꯣꯛꯂꯛꯂꯦ꯫ ꯔꯣꯕꯔꯠ ꯁꯟꯖꯦꯗ ꯐꯣꯟ ꯇꯧꯔꯒ ꯃꯣꯏꯕꯨ ꯂꯧꯕ ꯂꯥꯛꯅꯕ ꯈꯪꯍꯟꯈ꯭ꯔꯦ꯫ ꯊꯦꯡꯖꯤꯜꯂꯛꯄꯗꯨꯗ ꯂꯨꯁꯤꯒꯤ ꯐꯣꯟꯗꯨ ꯍꯟꯖꯤꯟ ꯍꯟꯖꯤꯟ ꯀꯣꯜ ꯂꯥꯛꯂꯤ꯫ ꯂꯨꯁꯤ ꯇꯧꯐꯝ ꯈꯪꯗꯅ ꯔꯣꯕꯔꯠꯇ ꯄꯦꯔꯤ ꯄꯦꯔꯤ ꯌꯦꯡꯂꯛꯏ꯫ ꯔꯣꯕꯔꯠ ꯐꯣꯟꯗꯨ ꯂꯧꯔꯒ ꯁꯥꯏꯂꯦꯟ ꯃꯣꯗꯇ ꯊꯝꯂꯒ ꯃꯥꯒꯤ ꯄꯣꯀꯦꯠꯇ ꯍꯥꯞꯆꯤꯟꯈ꯭ꯔꯦ꯫ ꯂꯨꯁꯤꯅ ꯐꯣꯟ ꯄꯥꯏꯔꯛꯇꯕꯗꯒꯤ ꯔꯣꯕꯔꯠ ꯄ꯭ꯔꯤꯌꯥꯗ ꯑꯃꯨꯛ ꯇꯧꯔꯛꯏ꯫ ꯔꯣꯕꯔꯠꯁꯨ ꯐꯣꯟꯗꯨ ꯀꯅꯥꯅꯣ ꯌꯦꯡꯂꯤ, ꯑꯗꯨꯕꯨ ꯄ꯭ꯔꯤꯌꯥꯒꯤ ꯑꯣꯏꯔꯝꯕꯗꯨꯗ ꯑꯃꯨꯛ ꯄꯣꯀꯦꯠꯇ ꯍꯥꯞꯆꯤꯟꯈ꯭ꯔꯦ꯫ ꯑꯅꯤꯗꯨ ꯋꯦꯇꯤꯡ ꯁꯦꯗ ꯑꯃꯗ ꯐꯝꯂꯗꯨꯅ ꯁꯟꯖꯦ ꯌꯧꯔꯛꯄ ꯉꯥꯏꯔꯤ꯫ ꯂꯨꯁꯤꯅ, "ꯏꯅꯝꯃꯗꯣ ꯄꯥꯈꯠꯂꯝꯃꯅꯤꯌꯦ꯫ ꯑꯩꯅ ꯇꯧꯔꯤꯁꯤꯕꯨ ꯆꯨꯝꯂꯤꯕ꯭ꯔꯥ?" "ꯄꯥꯈꯠꯂꯝꯃꯣꯏꯁꯦ꯫ ꯑꯩꯒ ꯆꯠꯈꯤ ꯈꯪꯉꯤꯗꯨꯕꯣ꯫ ꯋꯥꯈꯜ ꯅꯨꯡꯉꯥꯏꯅ ꯑꯗꯨꯝ ꯂꯩꯔꯝꯂꯅꯤ꯫" "ꯑꯩꯁꯦ ꯍꯟꯖꯤꯟ ꯍꯟꯖꯤꯟ ꯈꯪꯐꯝ ꯁꯣꯏꯔꯕꯤꯅꯤ꯫ ꯇꯥꯝꯆꯥ, ꯑꯩꯅ ꯇꯧꯔꯤꯁꯦ ꯌꯥꯝ ꯂꯥꯜꯂꯦ꯫ ꯐꯣꯟꯗꯨ ꯄꯤꯌꯨ꯫ ꯏꯅꯝꯃꯗꯣ ꯑꯩ ꯂꯧꯕ ꯂꯥꯛꯑꯣ ꯍꯥꯏꯒꯦ꯫" ꯂꯨꯁꯤꯒꯤ ꯃꯈꯨꯠꯇꯨ ꯇꯥꯞ ꯄꯥꯏꯔꯒ ꯃꯈꯨꯠ ꯅꯥꯝꯃꯅ ꯅꯨꯡꯁꯤꯅ ꯅꯥꯟꯕꯤꯔꯛꯏ꯫ "ꯑꯗꯨꯒꯤ ꯅꯪꯒꯤ ꯋꯥꯈꯜ ꯄꯪꯈꯟꯗ ꯈꯟꯖꯟꯕꯤꯗꯣ ꯇꯧꯒꯅꯨ ꯍꯥꯏꯕꯅꯤ꯫ ꯅꯪꯒꯤꯗꯃꯛ ꯑꯩꯅ ꯈꯣꯡꯐꯝ ꯆꯦꯠꯅ ꯂꯦꯞꯂꯤ꯫ ꯀꯅꯥꯅꯁꯨ ꯅꯪꯕꯨ ꯁꯣꯛꯍꯜꯂꯣꯏꯌꯦ꯫ ꯃꯇꯤꯛ ꯂꯩꯕ ꯀꯅꯥꯁꯨ ꯑꯣꯏꯁꯅꯨ, ꯏꯃꯥ ꯏꯆꯟ ꯑꯗꯨꯕꯨ ꯑꯣꯏꯁꯅꯨ, ꯅꯪꯒꯤ ꯃꯥꯌꯣꯛꯇ ꯂꯦꯞꯂꯕ ꯈꯨꯗꯤꯡ ꯑꯩꯅ ꯂꯥꯟꯊꯦꯡꯅꯒꯅꯤꯌꯦ꯫" ꯔꯣꯕꯔꯠꯀꯤ ꯃꯈꯨꯠ ꯑꯗꯨꯗ ꯂꯨꯁꯤꯒꯤ ꯃꯄꯤ ꯇꯞ ꯇꯞ ꯇꯥꯁꯤꯜꯂꯛꯏ꯫ ꯔꯣꯕꯔꯠꯅ ꯌꯦꯡꯈꯠꯂꯛꯄꯗꯗꯤ ꯂꯨꯁꯤꯒꯤ ꯃꯤꯠꯂꯨ ꯑꯅꯤꯃꯛ ꯄꯤꯇꯅ ꯊꯨꯝꯍꯠꯂꯦ꯫ ꯔꯣꯕꯔꯠ ꯈꯨꯠꯂꯩ ꯊꯨꯅ ꯂꯨꯁꯤꯒꯤ ꯃꯄꯤ ꯑꯗꯨ ꯇꯩꯊꯣꯛꯄꯤꯔꯤ꯫ "ꯑꯉꯥꯎꯕꯤꯁꯤꯗꯤ ꯀꯩꯒꯤ ꯀꯞꯂꯤꯅꯣ?" "ꯇꯝꯆꯥ, ꯀꯩꯒꯤꯅꯣ ꯅꯪꯅ ꯑꯩꯕꯨ ꯑꯁꯨꯛ ꯌꯥꯝꯅ ꯅꯨꯡꯁꯤꯕꯤꯔꯤꯕ? ꯑꯩꯕꯨ ꯑꯗꯨꯛ ꯌꯥꯝꯅ ꯅꯨꯡꯁꯤꯕꯤꯒꯅꯨ꯫" "ꯑꯄꯪꯕꯤꯁꯤꯗꯤ, ꯅꯪꯕꯨ ꯅꯨꯡꯁꯤꯕꯅ ꯑꯩꯒꯤ ꯄꯨꯟꯁꯤ ꯑꯣꯏꯔꯤꯕꯅꯤ꯫ ꯅꯪꯒꯤ ꯅꯨꯡꯁꯤ ꯃꯪꯂꯥꯟꯅ ꯑꯩꯕꯨ ꯍꯤꯡꯕꯒꯤ ꯑꯁꯥ ꯄꯤꯔꯤꯕꯅꯤ꯫ ꯅꯪ ꯌꯥꯎꯗ꯭ꯔꯕꯗꯤ ꯃꯌꯣꯟ ꯀꯪꯂꯕ ꯎꯄꯥꯜꯒ ꯄꯥꯡꯈꯛ ꯑꯣꯏꯗꯧꯔꯤꯕꯅꯤ꯫ ꯉꯥꯏꯍꯥꯛ ꯂꯩꯔꯗꯨꯅ ꯁꯟꯖꯌꯁꯨ ꯌꯧꯔꯛꯂꯦ꯫ ꯃꯈꯣꯏ ꯑꯍꯨꯝꯃꯛ ꯌꯨꯝꯗ ꯍꯜꯂꯛꯂꯤ꯫ ꯁꯣꯝꯗꯅ ꯊꯣꯏꯕꯤ ꯃꯥꯒꯤ ꯀꯥꯗꯒꯤ ꯃꯃꯥꯕꯨ ꯀꯧꯔ ꯀꯧꯔꯗꯨꯅ ꯀꯨꯝꯊꯔꯛꯂꯤ꯫ ꯃꯦꯝꯆꯥꯅ, "ꯀꯔꯤꯅꯣꯅꯦ? ꯅꯈꯥꯗꯣ ꯐꯥꯛꯇꯣꯛꯇꯅ ꯀꯧꯔꯤꯗꯨꯕꯨ ꯅꯨꯡꯗꯥꯡꯁꯤꯗ?" "ꯍꯣ, ꯋꯥ ꯍꯥꯏꯒꯦꯅ ꯀꯧꯕ꯫ ꯅꯕꯨꯡꯗꯨꯅ ꯀꯥꯏ ꯌꯧꯈ꯭ꯔꯕ? ꯍꯧꯖꯤꯛꯐꯥꯎ ꯍꯜꯂꯛꯇ꯭ꯔꯤꯁꯤꯕꯣ? ꯉꯁꯥꯏ ꯆꯥꯛꯉꯟ ꯆꯥꯔꯒ ꯊꯣꯛꯈꯤꯕꯗꯨꯅ?" ꯊꯣꯏꯕꯤ ꯃꯃꯥꯒꯤ ꯅꯥꯀꯟꯗ ꯐꯝꯂꯩ꯫ "ꯍꯣ, ꯅꯆꯥꯅꯨꯄꯥꯗꯣ ꯅꯨꯄꯤ ꯆꯦꯜꯂꯦꯌꯦ꯫" ꯃꯦꯝꯆꯥ ꯍꯔꯥꯎꯅ ꯍꯥꯏꯔꯛꯏ꯫ "ꯍꯥ, ꯑꯁꯦꯡꯕ꯭ꯔꯅꯦ? ꯀꯥꯏꯗꯒꯤ ꯅꯨꯄꯤꯅꯣ? ꯃꯁꯛ ꯐꯖꯩ ꯍꯥꯏꯕ꯭ꯔꯣ? ꯅꯆꯥꯅꯨꯄꯥꯒꯤ ꯅꯨꯄꯤꯕꯨ ꯀꯅꯥ ꯑꯣꯏꯅꯦꯒꯦ?" ꯃꯦꯝꯆꯥ ꯁꯨꯛꯇꯣꯛꯂꯗꯨꯅ, "ꯑꯉꯥꯎꯕꯤꯗꯨꯔꯅꯦ?" "ꯍꯧꯖꯤꯛꯇꯤ ꯉꯥꯎꯗ꯭ꯔꯦ꯫ ꯍꯣꯔꯦꯟ ꯃꯁꯛ ꯎꯔꯗꯤ ꯏꯃꯥꯅ ꯍꯦꯟꯅ ꯄꯥꯝꯈꯤꯕ꯭ꯔꯥ ꯈꯪꯗꯦ꯫" "ꯍꯣꯏꯗ, ꯅꯕꯨꯡꯅ ꯑꯗꯨꯛ ꯄꯥꯝꯅ ꯄꯨꯔꯛꯂꯕꯗꯨꯕꯣ ꯏꯃꯥꯅ ꯑꯃꯨꯛ ꯀꯔꯤꯒꯤ ꯏꯟꯊꯣꯛꯇꯣꯔꯤꯕꯅꯣ?" ꯊꯣꯏꯕꯤ ꯍꯔꯥꯎꯅ ꯍꯥꯏꯔꯛꯏ꯫ "ꯑꯗꯨꯅꯦꯕ꯫ ꯑꯗꯨ ꯑꯣꯏꯔꯗꯤ ꯏꯃꯥ, ꯁꯦꯔꯦꯜꯒꯤ ꯐꯠꯇꯕꯤ ꯃꯥꯟꯗ꯭ꯔꯦ꯫ ꯊꯕꯥꯇꯣꯟꯒꯤ ꯃꯅꯦꯝ ꯑꯐꯕꯤꯗꯣ ꯃꯥꯜꯂꯦꯕ꯫" ꯃꯦꯝꯆꯥ ꯅꯣꯛꯂꯗꯨꯅ, "ꯑꯩꯁꯤꯕꯨ ꯌꯥꯝ ꯐꯠꯇꯕꯗꯧꯅ?" "ꯍꯣ, ꯐꯩꯌꯦ, ꯐꯩꯌꯦ꯫ ꯑꯩꯅ ꯈꯜꯂꯦꯕ, ꯅꯕꯨꯡꯁꯦ ꯉꯁꯤꯗꯤ ꯃꯈꯦ ꯌꯥꯝ ꯂꯥꯡꯉꯦꯅ, ꯃꯁꯥꯗꯣ ꯌꯥꯝ ꯉꯥꯏꯉꯝꯗꯕ ꯂꯥꯡꯇꯛꯅꯕꯒꯤ ꯇꯥꯏꯞ ꯇꯧꯋꯦꯅ꯫ ꯉꯔꯥꯡ ꯅꯨꯡꯗꯥꯡꯗꯒꯤ ꯍꯧꯈ꯭ꯔꯕꯅꯦ, ꯏꯁꯩꯒ ꯉꯪꯂꯒ ꯃꯨꯠꯇꯤ ꯑꯔꯣꯏꯕꯤ ꯇꯧꯈ꯭ꯔꯕꯅꯦ꯫ ꯃꯥꯗꯤ ꯅꯨꯄꯤ ꯆꯦꯟꯗꯧꯔꯦꯅ ꯍꯔꯥꯎꯖꯔꯤꯖꯥꯠꯅꯤ꯫" ꯃꯃꯥ ꯃꯆꯥꯗꯣ ꯋꯥꯔꯤ ꯁꯥꯗꯨꯅ ꯂꯩꯔꯤꯉꯩ ꯒꯥꯔꯤ ꯈꯥꯝꯕꯒꯤ ꯃꯈꯣꯜ ꯇꯥꯔꯛꯏ꯫ ꯊꯣꯏꯕꯤ ꯄꯥꯏꯈꯩ ꯆꯦꯟꯊꯣꯛꯈ꯭ꯔꯒ ꯒꯦꯠꯇꯨ ꯍꯥꯡꯂꯤ꯫ ꯃꯦꯝꯆꯥꯁꯨ ꯇꯨꯡꯗ ꯇꯞꯅ ꯊꯣꯔꯛꯏ꯫ ꯊꯣꯏꯕꯤꯅ ꯂꯨꯁꯤꯕꯨ ꯍꯥꯏꯐꯦꯠ ꯀꯣꯟꯗꯨꯅ ꯄꯨꯁꯤꯜꯂꯛꯏ꯫ "ꯏꯅꯝꯃ, ꯀꯩꯁꯨ ꯏꯀꯥꯏꯔꯨꯅꯨ, ꯆꯪꯉꯁꯤ ꯂꯥꯛꯑꯣ꯫" ꯔꯣꯕꯔꯠꯅ, "ꯍꯅꯨꯕꯤꯁꯤꯗꯤ꯫" ꯊꯣꯏꯕꯤ ꯃꯕꯨꯡꯗ ꯁꯨꯒꯠꯂꯤ꯫ ꯃꯥꯡꯒꯣꯜꯗ ꯀꯥꯈꯠꯂꯗꯨꯅ ꯃꯦꯝꯆꯥꯗ ꯂꯨꯁꯤꯒ ꯔꯣꯕꯔꯠꯀꯗꯣ ꯆꯪꯁꯤꯜꯂꯗꯨꯅ ꯈꯨꯔꯨꯝꯂꯤ꯫ ꯔꯣꯕꯔꯠꯅ, "ꯏꯃꯥ, ꯅꯆꯥꯅ ꯁꯣꯏꯈꯤꯕ ꯂꯥꯟꯈꯤꯕ ꯌꯥꯎꯔꯕꯁꯨ ꯉꯥꯛꯄꯤꯌꯨ꯫ ꯅꯆꯥꯒꯤ ꯑꯅꯧꯕ ꯈꯣꯡꯊꯥꯡꯁꯤꯗ ꯌꯥꯏꯐ ꯃꯪꯒꯜ ꯄꯤꯕꯤꯌꯨ꯫ ꯃꯍꯥꯛꯄꯨ ꯌꯨꯝ ꯑꯁꯤꯒꯤ ꯌꯨꯝꯕꯨꯔꯦꯝꯕꯤ ꯑꯣꯏꯍꯟꯕꯗ ꯏꯃꯥꯅ ꯑꯌꯥꯕ ꯄꯤꯕꯤꯌꯨ꯫" ꯃꯦꯝꯆꯥ ꯃꯃꯧꯒ ꯃꯆꯥꯒꯕꯨ ꯀꯣꯡꯒꯠꯄꯤꯔꯤ꯫ "ꯀꯔꯤꯒꯤ ꯏꯃꯧ ꯁꯅꯥꯕꯨ ꯏꯃꯥꯅ ꯏꯟꯊꯣꯛꯇꯧꯔꯤꯕꯅꯣ? ꯅꯨꯡꯉꯥꯏꯔꯦ꯫ ꯁꯤꯗꯒꯤ ꯍꯦꯟꯅ ꯅꯨꯡꯉꯥꯏꯕ ꯀꯔꯤꯕꯨ ꯂꯩꯔꯨꯅꯦ? ꯁꯤꯗꯩꯗꯤꯅꯦ ꯆꯥꯎꯅ ꯂꯨꯍꯣꯡꯂꯗꯧꯅꯤ꯫" ꯂꯨꯁꯤ ꯃꯅꯦꯝꯒꯤ ꯋꯥꯗꯨꯗ ꯊꯃꯣꯏ ꯄꯦꯟꯖꯈ꯭ꯔꯦ꯫ ꯄꯨꯛꯅꯤꯡꯗ ꯆꯤꯡꯅꯔꯝꯕ ꯀꯌꯥꯁꯨ ꯀꯣꯛꯈ꯭ꯔꯦ꯫ ꯍꯧꯖꯤꯛꯇ ꯃꯥꯏꯊꯣꯡꯗꯨ ꯃꯣꯃꯣꯟ ꯃꯤꯅꯣꯛ ꯇꯝꯂꯛꯏ꯫ ꯄ꯭ꯔꯤꯌꯥꯒ ꯁꯨꯔꯦꯁꯀꯁꯨ ꯁꯨꯝ ꯊꯦꯡꯖꯤꯜꯂꯛꯄꯗꯨꯗ ꯄꯥꯈꯠꯄ ꯑꯃ ꯌꯥꯎꯔꯛꯂꯦ꯫ ꯁꯨꯔꯦꯁꯅ, "ꯐꯣꯟꯗꯣ ꯑꯃꯨꯛꯀ ꯇꯧꯗꯅ꯫" "ꯄꯥꯏꯗꯦ ꯍꯥꯏꯕꯅꯤꯃꯤ ꯇꯥꯆꯧ꯫ ꯀꯩꯗꯧꯔꯖꯥꯠꯅꯣ?" "ꯔꯣꯕꯔꯠꯇꯔ ꯑꯃꯨꯛ ꯇꯧꯗꯅ꯫" "ꯄꯥꯏꯗꯦ ꯑꯗꯨꯁꯨ꯫ ꯑꯩꯗꯤꯅꯦ, ꯃꯇꯝꯅꯒ ꯐꯠꯇ꯭ꯔꯦ, ꯂꯩꯕ ꯉꯝꯗ꯭ꯔꯦꯀꯣ꯫" "ꯀꯩꯁꯨ ꯇꯧꯔꯝꯂꯣꯏꯗ, ꯌꯥꯝ ꯈꯟꯖꯤꯟꯒꯅꯨ꯫ ꯑꯉꯥꯡꯗꯣ ꯏꯪꯂꯅꯤ꯫ ꯃꯄꯥꯟꯗ ꯂꯩꯔꯤꯁꯤ ꯀꯨꯏꯔꯦ꯫ ꯏꯔꯦꯟꯖꯅ ꯁꯨꯝꯕꯤꯔꯨꯔꯣ꯫" "ꯈꯨꯗꯣꯡꯊꯤꯕꯒ ꯊꯣꯛꯂꯖꯥꯠꯂꯣ?" "ꯊꯣꯛꯂꯝꯃꯣꯏꯗ, ꯆꯪꯉꯁꯤ ꯌꯥꯔꯦ꯫ ꯊꯦꯡꯂꯅꯤ꯫ ꯍꯌꯦꯡ ꯑꯁꯦꯡꯕ ꯑꯃ ꯈꯪꯕ ꯍꯥꯏꯗꯨꯅꯤ꯫ ꯄꯥꯈꯪ ꯂꯩꯁꯥꯕꯤꯅꯤ ꯆꯦꯟ ꯆꯣꯡꯂꯝꯕꯁꯨ ꯌꯥꯏꯅ꯫" "ꯑꯗꯨꯕꯨ ꯑꯣꯏꯔꯗꯤ ꯐꯩꯌꯦ꯫" ꯊꯦꯡꯖꯤꯜꯂꯛꯄꯗꯨꯗ ꯆꯦꯜꯂꯝꯕꯁꯨ ꯌꯥꯏ ꯈꯟꯅ ꯇꯨꯝꯕ ꯆꯪꯅꯈ꯭ꯔꯦ꯫ ꯐꯣꯟꯗꯨ ꯄꯥꯏꯗ꯭ꯔꯕꯅꯤꯅ ꯎꯄꯥꯏ ꯂꯩꯇ꯭ꯔꯦ꯫ ꯅꯣꯡꯉꯥꯟꯕ ꯉꯥꯏꯕ ꯇꯥꯕꯅꯤ꯫ ꯑꯌꯨꯛ ꯑꯗꯣ ꯏꯃꯨꯡꯗꯨ ꯄꯨꯔꯥꯡ ꯂꯥꯡꯉꯤ꯫ ꯍꯥꯏꯗꯣꯛꯄ ꯆꯠꯅꯕ ꯍꯥꯏꯗꯨꯅ ꯃꯦꯝꯆꯥꯅ ꯂꯩꯀꯥꯏꯒꯤ ꯑꯍꯜ ꯑꯍꯨꯝꯃꯨꯛꯁꯨ ꯍꯥꯏꯔꯗꯨꯅ ꯄꯥꯎ ꯍꯟꯕ ꯆꯠꯈ꯭ꯔꯦ꯫ ꯄꯥꯎ ꯍꯥꯏꯗꯣꯛꯄ ꯆꯠꯈꯤꯕ ꯑꯍꯟꯁꯤꯡ ꯑꯗꯨꯁꯨ ꯍꯔꯥꯎ ꯍꯔꯥꯎ ꯍꯜꯂꯛꯂꯦ꯫ ꯃꯥꯡꯒꯣꯜ ꯑꯗꯨꯗ ꯐꯝꯗꯨꯅ ꯃꯦꯝꯆꯥꯒ ꯋꯥꯔꯤ ꯁꯥꯟꯅꯔꯤ꯫ ꯃꯦꯝꯆꯥꯅ, "ꯇꯥꯗꯈꯣꯏ ꯃꯌꯥꯝ, ꯅꯨꯄꯤ ꯃꯌꯨꯝꯅ ꯀꯔꯤ ꯀꯔꯤ ꯍꯥꯏꯔꯛꯂꯒꯦ?" ꯑꯍꯜꯅ, "ꯑꯉꯥꯡꯁꯤꯡ ꯑꯗꯣ ꯑꯣꯟꯊꯣꯛꯅ ꯂꯩꯕꯥꯛ ꯃꯆꯥ ꯇꯥꯏꯗ꯫ ꯏꯪꯈꯣꯜ ꯁꯝꯕꯜꯅ ꯃꯔꯣꯜ ꯑꯃ ꯂꯨ ꯅꯥꯜꯂꯤꯕ꯫ ꯐꯈ꯭ꯔꯦ, ꯐꯈ꯭ꯔꯦ꯫" ꯍꯪꯂꯤꯕꯗꯨꯗꯤ ꯏꯔꯦꯟꯖꯅ ꯈꯨꯝꯕꯤꯗ꯭ꯔꯦ꯫ ꯃꯍꯥꯛꯀꯤ ꯑꯄꯦꯟꯕꯁꯤꯡ ꯑꯗꯨ ꯃꯔꯤ ꯃꯔꯤ ꯇꯝꯂꯛꯏ꯫ ꯃꯦꯝꯆꯥꯅ ꯑꯃꯨꯛꯀꯁꯨ ꯍꯥꯏꯔꯛꯏ, "ꯑꯗꯣ ꯇꯥꯗ, ꯑꯉꯥꯡꯁꯤꯡꯒꯤ ꯃꯇꯥꯡꯗꯤ ꯀꯔꯤ ꯀꯔꯤ ꯍꯥꯏꯅꯔꯛꯂꯒꯦ?" "ꯅꯨꯄꯤ ꯃꯌꯨꯝꯗꯨꯅꯗꯤ ꯏꯕꯨꯡꯉꯣ ꯔꯣꯕꯔꯠꯀ ꯍꯥꯟꯅꯗꯒꯤ ꯃꯨꯟꯅ ꯈꯪꯅ ꯃꯥꯜꯂꯦ꯫ ꯄꯥꯎꯁꯤ ꯇꯥꯕꯗ ꯃꯣꯏꯁꯨꯅꯦ ꯄꯦꯟꯖꯕ ꯍꯥꯏꯗꯨ ꯑꯣꯏꯍꯧꯔꯦ꯫ ꯃꯆꯤꯟ ꯍꯪꯕꯒ ꯂꯥꯛꯆꯔꯔꯣꯏ꯫ ꯅꯨꯄꯤ ꯃꯆꯥꯁꯤꯕꯨ ꯉꯟꯇꯥꯅ ꯊꯤꯜꯂꯛꯅꯕ ꯑꯁꯨꯝꯅ ꯍꯥꯏꯔꯛꯏꯅꯦ ꯏꯕꯦꯝꯃ꯫" ꯑꯍꯜꯁꯤꯡ ꯑꯗꯨ ꯍꯟꯈ꯭ꯔꯕ ꯇꯨꯡꯗ ꯆꯥꯛ ꯏꯁꯤꯡ ꯆꯥꯊꯣꯛꯂꯦ꯫ ꯀꯩꯊꯦꯜ ꯀꯥꯗꯨꯅ ꯐꯅꯦꯛ ꯐꯤꯔꯣꯜꯁꯨ ꯂꯩꯔꯨꯔꯦ꯫ ꯂꯨꯁꯤꯕꯨ ꯊꯤꯟꯅꯕ ꯀꯣꯏꯂꯥꯡ ꯂꯥꯡꯂꯤ꯫ ꯂꯨꯁꯤ ꯔꯣꯕꯔꯠꯀꯤ ꯀꯥꯗ ꯆꯠꯂꯒꯦ ꯍꯥꯏꯔꯝꯅꯕ ꯆꯪꯂꯛꯂꯤ꯫ ꯔꯣꯕꯔꯠꯁꯨ ꯅꯨꯡꯉꯥꯏꯇꯅ ꯅꯨꯡꯁꯨ ꯅꯨꯡꯖꯥꯅꯔꯗꯨꯅ ꯐꯝꯗꯨꯅ ꯂꯩꯔꯝꯂꯤ꯫ ꯆꯪꯁꯤꯜꯂꯗꯨꯅ ꯔꯣꯕꯔꯠꯀꯤ ꯃꯈꯣꯡ ꯁꯣꯛꯅ ꯈꯨꯔꯨꯝꯂꯤ꯫ ꯑꯗꯨꯝꯅꯒ ꯂꯨꯁꯤꯅ ꯇꯧꯔꯛꯄꯗꯨꯗ ꯐꯠ ꯍꯧꯒꯠꯂꯤ꯫ "ꯀꯩꯅꯣ? ꯑꯩꯕꯨ ꯂꯥꯏꯁꯨ ꯅꯠꯇꯅ꯫" "ꯏꯃꯥꯅ ꯍꯥꯏꯔꯛꯄꯅꯦ, ꯇꯥꯝꯆꯥꯗ ꯈꯨꯔꯨꯝꯂꯒ ꯆꯠꯂꯣ ꯍꯥꯏꯌꯦ꯫" "ꯂꯥꯜꯂꯦ, ꯈꯨꯔꯨꯝꯗꯧ ꯅꯠꯇꯦꯕ꯫" "ꯑꯗꯨꯗꯤ ꯀꯃꯥꯏ ꯇꯧꯗꯣꯏꯕ?" ꯔꯣꯕꯔꯠ ꯂꯨꯁꯤꯕꯨ ꯈꯨꯗꯥꯡ ꯄꯥꯏꯔꯗꯨꯅ ꯃꯅꯥꯛꯇ ꯆꯤꯡꯁꯤꯜꯂꯤ꯫ ꯑꯗꯨꯒ ꯂꯥꯏꯕꯛꯇ ꯅꯨꯡꯁꯤꯅ ꯆꯨꯞꯄꯤꯔꯗꯨꯅ ꯃꯊꯥꯅꯨꯡꯗ ꯆꯦꯠꯅ ꯀꯣꯟꯁꯤꯟꯕꯤꯔꯤ꯫ "ꯇꯨ, ꯁꯤ ꯁꯨꯃꯥꯏꯅ ꯇꯧꯗꯧꯕ꯫" "ꯍꯥ, ꯃꯁꯛꯁꯤꯒ꯫ ꯑꯗꯣ ꯑꯩ ꯆꯠꯂꯨꯈꯤꯒꯦ꯫ ꯑꯩꯕꯨ ꯊꯨꯅ ꯂꯧꯕ ꯂꯥꯛꯄꯤꯌꯨꯀꯣ꯫" ꯑꯁꯤ ꯍꯥꯏꯅ ꯍꯥꯏꯅ ꯂꯨꯁꯤ ꯀꯞꯂꯤ ꯀꯞꯂꯤ ꯇꯧꯔꯛꯂꯤ꯫ "ꯀꯩꯒꯤ ꯀꯞꯄꯤꯅꯣ? ꯀꯞꯀꯅꯨ꯫ ꯅꯪꯅ ꯑꯗꯨꯃꯥꯏꯅ ꯆꯠꯈ꯭ꯔꯒ ꯑꯩꯅ ꯁꯤꯗ ꯀꯃꯥꯏ ꯂꯩꯍꯧ ꯉꯝꯗꯣꯏꯅꯣ? ꯑꯩ ꯅꯪꯕꯨ ꯁꯣꯏꯗꯅ ꯂꯧꯕ ꯂꯥꯛꯀꯅꯤ꯫ ꯅꯣꯡꯃ ꯃꯤꯅꯣꯛ ꯇꯝꯗꯨꯅ ꯑꯩꯕꯨ ꯉꯥꯏꯔꯝꯃꯣ꯫ ꯍꯧꯖꯤꯛꯇꯤ ꯑꯋꯥꯕꯒꯤ ꯃꯤꯀꯨꯞ ꯈꯨꯗꯤꯡ ꯂꯣꯏꯈ꯭ꯔꯗꯧꯅꯤ꯫ ꯅꯨꯡꯉꯥꯏꯕ ꯉꯥꯛꯇ ꯑꯣꯏꯔꯗꯧꯅꯤ꯫ ꯁꯦ, ꯑꯝꯇ ꯅꯣꯛꯑꯣꯕ꯫" ꯂꯨꯁꯤ ꯅꯣꯛꯐꯦꯠ ꯇꯧꯔꯛꯏ꯫ "ꯑꯗꯨꯅꯤꯗꯅ꯫" ꯑꯁꯤ ꯍꯥꯏꯔꯗꯨꯅ ꯄꯣꯀꯦꯠꯇꯒꯤ ꯄꯩꯁꯥ ꯈꯔ ꯂꯧꯊꯣꯛꯇꯨꯅ ꯄꯤꯔꯛꯂꯤ꯫ ꯂꯨꯁꯤ ꯏꯉꯛ ꯉꯛꯅ ꯍꯥꯏꯔꯛꯏ, "ꯑꯦ, ꯀꯩꯒꯤ ꯄꯩꯁꯥꯅꯣ?" "ꯏꯃꯥꯅꯅꯦ, ꯅꯨꯄꯤ ꯊꯤꯜꯂꯝꯗꯥꯏꯗ ꯅꯨꯄꯥꯅ ꯄꯩꯁꯥ ꯄꯤꯕꯁꯦ ꯆꯠꯅꯕꯤꯅꯤ ꯍꯥꯏꯌꯦ꯫" "ꯑꯗꯨ ꯑꯣꯏꯔꯁꯨ ꯌꯥꯝꯃꯜꯂꯦ꯫" "ꯍꯧꯖꯤꯛꯇꯤꯅꯦ, ꯑꯩꯅ ꯅꯐꯝꯗ ꯄꯤꯕꯗ ꯌꯥꯝꯃꯟꯕ ꯍꯥꯏꯕ ꯑꯃꯁꯨ ꯂꯩꯇ꯭ꯔꯦ꯫ ꯄꯤꯔꯤꯈꯩꯁꯨ ꯄꯦꯟꯅꯥꯏꯗ꯭ꯔꯦ꯫ ꯁꯤꯗꯒꯤ ꯅꯪꯁꯦ ꯑꯩꯒꯤ ꯑꯦꯀꯥꯎꯟꯇꯦꯟꯁꯨ ꯑꯣꯏꯔꯗꯧꯅꯦ꯫" ꯂꯨꯁꯤ ꯄꯩꯁꯥꯗꯨ ꯂꯧꯁꯤꯜꯂꯗꯨꯅ, "ꯀꯥꯔꯜꯗꯤꯕ꯫" ꯇꯥꯟꯖꯥꯗꯨꯗ ꯊꯣꯏꯕꯤꯅ ꯊꯣꯡꯖꯤꯜꯄꯥꯗꯒꯤ ꯀꯧꯔꯛꯏ, "ꯏꯅꯝꯃ, ꯋꯥꯔꯤ ꯂꯣꯏꯗ꯭ꯔꯤꯕꯣ? ꯏꯃꯥꯅ ꯆꯠꯅꯕ ꯇꯧꯔꯁꯦ ꯍꯥꯏꯍꯧꯋꯦ꯫" ꯔꯣꯕꯔꯠꯅ, "ꯍꯥꯏ, ꯅꯨꯃꯤꯠ ꯌꯨꯡꯕꯤ, ꯅꯅꯝꯃꯁꯤ ꯊꯤꯟꯈꯤꯗꯣꯔꯦꯅ ꯉꯥꯏꯍꯥꯛ ꯄꯦꯟꯅ ꯌꯦꯡꯖꯕꯁꯤꯗꯅꯦ, ꯌꯥꯝ ꯌꯦꯠꯂꯤꯁꯤꯕꯨ ꯀꯩꯒꯤꯅꯣ?" "ꯇꯥꯝꯆꯥ, ꯌꯥꯝ ꯄꯛꯇ꯭ꯔꯦ, ꯌꯥꯝ ꯆꯣꯞꯂꯛꯀꯅꯣ꯫ ꯌꯥꯝ ꯌꯦꯡꯅꯤꯡꯉꯒꯅ ꯏꯅꯝꯃ ꯊꯤꯟꯕꯗ ꯌꯥꯎꯅꯕ ꯅꯪꯒꯤꯁꯨ ꯄꯣꯠ ꯌꯣꯝꯁꯤꯜꯂꯣ꯫ ꯑꯗꯨꯅꯕꯨ ꯐꯔꯗ꯭ꯔꯥ ꯈꯪꯗꯦꯗ꯫ ꯃꯁꯛ ꯑꯁꯤꯒ ꯍꯧꯗꯣꯡ ꯍꯥꯏꯁꯤꯅꯤ꯫ ꯏꯅꯝꯃ, ꯊꯣꯛꯑꯁꯤ ꯂꯥꯛꯑꯣ꯫" ꯑꯁꯨꯝꯅ ꯂꯨꯁꯤꯕꯨ ꯍꯔꯥꯎ ꯍꯔꯥꯎ ꯊꯤꯜꯂꯛꯂꯦ꯫ ꯃꯦꯝꯆꯥ ꯍꯥꯟꯅ ꯄꯪꯍꯥꯏ ꯍꯥꯏꯔꯝꯂꯕꯁꯨ, ꯂꯨꯁꯤꯕꯨ ꯍꯦꯛ ꯎꯖꯕ ꯃꯤꯀꯨꯞꯇ ꯑꯗꯨꯛꯀꯤ ꯃꯇꯤꯛ ꯅꯨꯡꯁꯤꯈ꯭ꯔꯕꯅꯤ꯫ ꯂꯨꯁꯤꯒꯤ ꯏꯇꯞ ꯇꯞꯆꯕꯤ, ꯃꯣꯡ ꯍꯥꯗꯕ ꯃꯇꯧ, ꯑꯋꯥꯠꯄ ꯂꯩꯇ꯭ꯔꯕꯤ ꯃꯥꯏꯊꯣꯡ, ꯈꯣꯏꯊꯨꯝꯂꯕ ꯋꯥꯍꯩ ꯋꯥꯇꯥ ꯃꯌꯥꯝ ꯑꯁꯤꯅ ꯃꯦꯝꯆꯥꯒꯤ ꯊꯃꯣꯏꯕꯨ ꯁꯨꯝꯍꯠꯈ꯭ꯔꯕꯅꯤ꯫ ꯍꯧꯖꯤꯛꯇꯤ ꯃꯍꯥꯛꯁꯨ ꯑꯊꯨꯕ ꯃꯇꯝꯗ ꯂꯨꯍꯣꯡꯗꯨꯅ ꯃꯃꯧ ꯑꯁꯤꯕꯨ ꯂꯦꯡꯗꯅ ꯊꯝꯅꯤꯡꯂꯛꯂꯕꯅꯤ꯫ ꯁꯨꯔꯦꯁꯀ ꯄ꯭ꯔꯤꯌꯥꯒꯗꯤ ꯃꯆꯟꯁꯤ ꯂꯥꯏꯕꯛ ꯐꯕꯤ ꯑꯣꯏꯔꯅꯤ ꯈꯟꯕꯗ ꯍꯔꯥꯎꯖꯩ꯫ ꯍꯧꯈꯤꯕꯗ ꯊꯣꯛꯈ꯭ꯔꯤꯕ ꯃꯤꯄꯥꯏꯅꯤꯡꯉꯥꯏ ꯑꯣꯏꯔꯕ ꯊꯧꯗꯣꯛꯁꯤꯡ ꯑꯗꯨ ꯊꯣꯛꯂꯔꯣꯏ ꯈꯟꯅ ꯊꯃꯣꯏ ꯄꯦꯟꯖꯔꯤ꯫ ꯅꯨꯄꯥ ꯃꯌꯨꯝꯒꯤ ꯃꯤ ꯍꯟꯅꯈ꯭ꯔꯕ ꯃꯇꯨꯡ ꯂꯩꯀꯥꯏꯒꯤ ꯃꯃꯥꯟꯅꯕꯤꯁꯤꯡ ꯑꯗꯨ ꯂꯣꯏꯅ ꯂꯨꯁꯤꯗ ꯑꯣꯝꯁꯤꯜꯂꯛꯏ꯫ ꯃꯌꯥꯝꯗꯒꯤ ꯈꯔ ꯍꯦꯟꯅ ꯃꯊꯣꯡ ꯆꯥꯗꯕꯤ ꯂꯤꯟꯊꯣꯏꯅꯤ꯫ ꯂꯨꯁꯤꯒꯁꯨ ꯍꯦꯟꯅ ꯆꯥꯟꯅꯖꯕꯤ ꯃꯥꯅ ꯍꯦꯛꯇ ꯍꯧꯔꯛꯏ꯫ "ꯅꯪꯕꯨ ꯆꯦꯜꯂꯗꯤ ꯆꯦꯜꯂꯦ ꯍꯥꯏꯔꯛꯄ ꯌꯥꯗ꯭ꯔꯣ? ꯍꯥ? ꯍꯜꯂꯛꯇꯣꯔꯦ ꯍꯥꯏꯔꯝꯂꯒ ꯐꯣꯟꯒ ꯁꯨꯛꯄꯥꯏ ꯄꯥꯏꯈꯤꯗ꯭ꯔꯦ꯫ ꯑꯗꯨꯕꯨ ꯑꯩꯅ ꯈꯪꯕ꯭ꯔꯣ? ꯑꯩꯗꯤ ꯆꯦꯟꯅꯦꯅ ꯆꯠꯄꯁꯨ ꯅꯠꯇꯅ꯫ ꯑꯗꯨꯗꯤ ꯀꯃꯥꯏꯅ ꯃꯣꯏꯔꯥꯡ ꯇꯥꯟ ꯆꯦꯜꯂꯨꯏꯕ? ꯅꯋꯥꯗꯨꯅ ꯄꯪꯊꯍꯜꯂꯒ ꯏꯖꯠ ꯂꯧꯔꯝꯂꯤꯕ꯭ꯔꯕ?" ꯃꯌꯥꯝꯗꯨ ꯂꯤꯟꯊꯣꯏꯒꯤ ꯋꯥꯗꯨꯗ ꯋꯥ ꯋꯥ ꯅꯣꯛꯂꯤ꯫ ꯂꯨꯁꯤ ꯃꯅꯥꯛꯇ ꯂꯩꯔꯝꯕ ꯃꯣꯟ ꯑꯗꯨꯅ ꯂꯤꯟꯊꯣꯏꯗꯨ ꯄꯣꯞ ꯄꯣꯞ ꯊꯥꯔꯤ꯫ "ꯑꯉꯥꯎꯕꯤ, ꯅꯪꯒꯤ ꯅꯆꯤꯟꯗꯣ ꯑꯐ ꯅꯨꯡꯉꯥꯏꯗꯤ ꯑꯃꯠꯇ ꯊꯣꯛꯂꯛꯑꯣꯏ꯫" ꯃꯌꯥꯝ ꯑꯗꯨꯁꯨ ꯅꯣꯛꯄꯒ ꯈꯦꯕꯒ ꯃꯔꯥꯡ ꯃꯔꯥꯡ ꯇꯧꯔꯝꯂꯒ ꯍꯟꯅꯈ꯭ꯔꯦ꯫ ꯃꯌꯥꯝ ꯍꯟꯅꯈ꯭ꯔꯕ ꯇꯨꯡꯗ ꯄ꯭ꯔꯤꯌꯥ ꯇꯞꯅ ꯆꯪꯂꯛꯇꯨꯅ ꯋꯥ ꯍꯪꯖꯔꯤ꯫ "ꯆꯟ, ꯅꯪ ꯅꯁꯥꯅ ꯌꯥꯔꯕ ꯅꯠꯇ꯭ꯔꯣ?" ꯂꯨꯁꯤ ꯌꯥꯔꯦ ꯍꯥꯏꯕꯒꯨꯝ ꯃꯉꯛꯇꯨ ꯅꯣꯝꯂꯤ꯫ "ꯍꯣꯏ, ꯍꯣꯏ, ꯐꯔꯦ, ꯐꯔꯦ꯫ ꯏꯅꯝꯃꯗꯤ ꯅꯪꯅ ꯉꯔꯥꯡ ꯊꯦꯡꯉꯐꯥꯎ ꯍꯟꯖꯤꯜꯂꯛꯇꯕꯗꯣ ꯀꯌꯥꯗꯤ ꯄꯥꯈꯠꯂꯨꯔꯦ꯫ ꯑꯍꯤꯡꯗꯨꯃꯅꯦ ꯃꯤꯠ ꯎꯏꯁꯤꯜꯂꯨ ꯌꯥꯈꯤꯗ꯭ꯔꯕꯅꯤ꯫" ꯂꯨꯁꯤ ꯄꯦꯔꯤ ꯄꯦꯔꯤ ꯇꯧꯔꯛꯏ꯫ "ꯏꯅꯝꯃ, ꯑꯩ ꯂꯥꯟꯖꯔꯦ꯫ ꯇꯥꯆꯧꯅ ꯑꯩꯕꯨ ꯁꯥꯎꯕ꯭ꯔꯥ? ꯑꯩ ꯁꯣꯏꯈ꯭ꯔꯦ꯫ ꯇꯥꯆꯧꯗ ꯁꯥꯎꯗꯅꯕ ꯍꯥꯏꯅꯕꯤꯌꯨ꯫" ꯄ꯭ꯔꯤꯌꯥ ꯂꯨꯁꯤꯒꯤ ꯃꯀꯣꯛꯇ ꯅꯨꯡꯁꯤꯅ ꯅꯥꯟꯕꯤꯔꯤ꯫ "ꯍꯥꯏ, ꯑꯉꯥꯎꯕꯤꯁꯤꯗꯤ꯫ ꯀꯩꯗꯧꯕꯩ ꯁꯥꯎꯗꯣꯏꯅꯣ? ꯏꯆꯟꯕꯨ ꯃꯐꯝ ꯆꯥꯅ ꯊꯥꯖꯕ ꯉꯝꯂꯅꯤ ꯈꯟꯅ ꯍꯔꯥꯎꯔꯤꯕꯅꯤ꯫" ꯃꯥꯏꯀꯩ ꯑꯅꯤꯃꯛ ꯍꯔꯥꯎ ꯍꯔꯥꯎ ꯌꯥꯅꯗꯨꯅ ꯑꯊꯨꯕ ꯃꯇꯝꯗ ꯂꯨꯍꯣꯡꯅꯕ ꯂꯦꯞꯅꯔꯦ꯫ ꯁꯨꯔꯦꯁꯁꯨ ꯂꯩꯕ ꯂꯩꯇꯕ ꯑꯃꯇꯪ ꯌꯥꯎꯖꯕꯤ, ꯃꯄꯥ ꯃꯃꯥꯅ ꯃꯄꯨꯡ ꯐꯥꯅ ꯅꯥꯎꯀꯣꯜꯂꯝꯗ꯭ꯔꯕꯤ, ꯃꯆꯟꯕꯨ ꯂꯨꯍꯣꯡꯅꯕ ꯑꯋꯣꯟ ꯑꯋꯣꯟ ꯂꯥꯡꯕ ꯍꯧꯈ꯭ꯔꯦ꯫ ꯁꯣꯝꯒꯤ ꯅꯨꯄꯥ ꯃꯌꯨꯝꯗꯁꯨ ꯏꯔꯥꯡ ꯂꯥꯡꯉꯤ꯫ ꯍꯥꯟꯅꯗꯒꯤ ꯐꯖꯔꯒ ꯂꯩꯔꯕ ꯌꯨꯝ ꯑꯗꯨ ꯅꯧꯅ ꯑꯃꯨꯛ ꯃꯆꯨ ꯁꯪꯖꯤꯟꯗꯨꯅ ꯁꯦꯝꯖꯤꯟꯅꯕ ꯍꯣꯠꯅꯔꯤ꯫ ꯍꯟꯗꯛꯇꯤ ꯔꯣꯕꯔꯠ ꯐꯖꯅ ꯋꯥꯔꯕꯅꯤ꯫ ꯍꯣꯁꯄꯤꯇꯥꯜꯗꯕꯨ ꯆꯠꯀꯗ꯭ꯔꯥ, ꯌꯨꯝꯒꯤ ꯊꯕꯛ ꯃꯌꯥꯝꯕꯨ ꯂꯣꯏꯁꯤꯟꯒꯗ꯭ꯔꯥ, ꯄꯣꯊꯥꯕ ꯋꯥꯠꯄꯒꯤ ꯃꯃꯤꯠꯀꯗꯨ ꯏꯀꯨꯠ ꯀꯨꯁꯤꯟꯈ꯭ꯔꯦ꯫ ꯃꯦꯝꯆꯥꯅ, "ꯏꯕꯨꯡꯉꯣ ꯃꯆꯥ, ꯅꯪꯕꯨ ꯅꯁꯥꯗꯨ ꯌꯦꯡꯕ ꯌꯥꯗ꯭ꯔꯦꯅꯦꯍꯦ꯫ ꯂꯨꯍꯣꯡꯕꯁꯨ ꯋꯥꯠꯁꯤꯜꯂꯛꯇ꯭ꯔꯦ, ꯁꯨꯇꯤ ꯂꯧꯔꯣ ꯍꯥꯏꯔꯒ꯫" "ꯅꯨꯃꯤꯠ ꯅꯤꯅꯤꯃꯨꯛ ꯋꯥꯠꯂꯤꯉꯩꯗ ꯂꯧꯁꯤꯔ ꯇꯧꯕꯅꯦ꯫ ꯀꯨꯏꯅ ꯁꯥꯡꯅ ꯂꯧꯕꯗꯣ ꯅꯨꯡꯉꯥꯏꯇꯦꯕ꯫" "ꯅꯨꯃꯤꯠ ꯅꯤꯅꯤ ꯋꯥꯠꯀꯦꯔꯥ ꯅꯠꯇ꯭ꯔꯁꯨ ꯌꯥꯔꯦ, ꯂꯧꯔꯣ꯫ ꯅꯃꯤꯠꯇꯨꯁꯨꯅꯦ ꯑꯥ ꯌꯧꯅ ꯀꯨꯁꯤꯟꯈ꯭ꯔꯦ꯫ ꯏꯃꯨꯡꯅꯒ ꯃꯤꯔꯣꯜ ꯂꯩꯇꯕꯅꯤꯅ ꯌꯨꯝꯒꯤ ꯊꯕꯛ ꯈꯨꯗꯤꯡꯁꯨ ꯅꯪꯒꯤ ꯅꯊꯛꯇ ꯂꯣꯏꯅ ꯇꯥꯏꯗꯣ꯫ ꯂꯨꯍꯣꯡꯉꯝꯗꯥꯏꯁꯤꯗꯅꯦ ꯅꯥꯔꯛꯂꯗꯤ ꯅꯪ ꯃꯑꯣꯡ ꯃꯔꯤꯟ ꯑꯃ ꯇꯥꯔꯔꯣꯏ꯫" "ꯍꯣꯏꯗ, ꯀꯣꯛ ꯂꯧꯊꯣꯛꯂꯒꯦ꯫" "ꯆꯥꯛꯀꯧꯕꯒꯤ ꯅꯨꯃꯤꯠ ꯐꯥꯎꯕ ꯂꯧꯔꯣ꯫" ꯑꯁꯨꯝ ꯍꯧꯈꯤꯕꯅ ꯅꯣꯡꯃ ꯅꯣꯡꯃ ꯍꯧꯈ꯭ꯔꯦ꯫ ꯂꯨꯍꯣꯡꯕ ꯅꯨꯃꯤꯠꯁꯨ ꯍꯌꯦꯡꯇꯃꯛ ꯉꯥꯏꯔꯛꯂꯦ꯫ ꯅꯨꯃꯤꯗꯥꯡꯗꯨ ꯂꯨꯁꯤ ꯔꯣꯕꯔꯠꯀ ꯐꯣꯟꯗ ꯋꯥꯔꯤ ꯁꯥꯟꯅꯔꯤ꯫ "ꯆꯟ, ꯀꯨꯏꯗ꯭ꯔꯦꯀꯣ ꯅꯪꯅ ꯏꯅꯥꯛꯇ ꯂꯥꯛꯇꯧꯕ?" "ꯏꯃꯥꯒ ꯕꯦꯝꯒꯗꯤꯅꯦ ꯄꯥꯔꯂꯔꯒꯤ ꯃꯤ ꯀꯧ ꯀꯧꯗꯅ ꯀꯦꯔꯤ꯫ ꯕꯣꯔ ꯑꯣꯏꯗꯧꯕ ꯑꯩꯅ ꯁꯨꯖꯥ ꯀꯥꯍꯜꯂꯒ ꯊꯝꯃꯤ꯫" "ꯇꯥꯝꯆꯥꯗꯤ ꯅꯨꯄꯤꯁꯨ ꯅꯠꯇꯅ ꯀꯔꯤꯒꯤ ꯀꯦꯗꯣꯏꯕ?" "ꯍꯥꯏꯃꯥ, ꯁꯤꯗꯤ ꯃꯣꯏ ꯅꯨꯄꯤ ꯃꯁꯦꯜꯒ ꯃꯤꯆꯪ ꯑꯣꯏꯈ꯭ꯔꯦꯅꯦ꯫" "ꯆꯪꯅꯗ꯭ꯔꯗꯤ ꯀꯩꯅꯣ?" "ꯀꯥꯟꯅꯗꯦ꯫ ꯁꯤꯗꯤ ꯏꯆꯥ ꯅꯨꯄꯥ ꯉꯥꯛꯇ ꯃꯊꯪ ꯃꯊꯪ ꯄꯣꯛꯊꯒꯦ꯫ ꯈꯪꯅꯦꯕ ꯑꯩꯒꯤ ꯃꯤꯆꯪ ꯑꯣꯏꯅꯕ꯫" "ꯇꯥꯝꯆꯥ꯫" "ꯀꯩꯅꯣ? ꯅꯣꯏ ꯅꯨꯄꯤ ꯃꯁꯦꯜ ꯈꯨꯄꯥ ꯁꯦꯝꯈ꯭ꯔꯦꯗꯨꯗꯤ꯫ ꯑꯩꯒꯤꯁꯨ ꯈꯨꯄꯥ ꯑꯣꯏꯅꯕ ꯏꯆꯥ ꯅꯨꯄꯥ ꯃꯌꯥꯝ ꯄꯣꯛꯀꯦ ꯍꯥꯏꯕꯅꯤ꯫ ꯁꯤꯕꯨ ꯀꯔꯤ ꯀꯥꯏꯒꯦ?" "ꯋꯥꯔꯝꯒꯅꯤ ꯍꯥꯏꯅ ꯐꯖꯅ ꯋꯥꯔꯤ ꯁꯥꯕꯤꯒꯦ ꯇꯧꯕꯁꯦ, ꯃꯥꯒꯤ ꯀꯥꯔꯟꯁꯦ ꯍꯦꯛꯇ ꯍꯧꯔꯛꯀꯅꯦꯕ꯫" "ꯐꯥꯒꯤ ꯇꯧꯕꯅꯦꯕ, ꯁꯥꯎꯈꯤꯅꯣ꯫ ꯁꯨꯝ ꯋꯥꯕ ꯐꯅꯕ ꯐꯥꯒꯤ ꯇꯧꯕꯅꯤ꯫" "ꯃꯁꯛꯁꯤꯒ꯫" "ꯍꯣꯏꯕ, ꯅꯪꯅ ꯍꯦꯜꯂꯦꯕ꯫" "ꯇꯥꯝꯆꯥ꯫" "ꯍꯥꯎꯅꯦ꯫" "ꯂꯨꯍꯣꯡꯕ ꯅꯨꯃꯤꯠꯁꯨ ꯌꯧꯔꯛꯇꯣꯔꯦ꯫ ꯃꯁꯤ ꯈꯟꯕꯗ ꯄꯨꯛꯅꯤꯡꯁꯦ ꯌꯥꯝ ꯅꯨꯡꯁꯤ꯫ ꯃꯤꯍꯨꯜꯁꯤꯁꯨ ꯃꯐꯝ ꯃꯔꯥꯡ ꯈꯪꯗꯅ ꯄꯪꯆꯣꯡꯗ ꯆꯣꯡꯉꯤ꯫ ꯂꯩꯇꯥꯐꯝꯁꯨ ꯈꯪꯗꯦ꯫" "ꯑꯦ, ꯏꯅꯥꯛꯇ ꯂꯥꯛꯅꯤ ꯈꯜꯂꯒ ꯍꯔꯥꯎꯗꯕ? ꯑꯩꯒꯤ ꯅꯥꯛꯇ ꯂꯩꯅꯤꯡꯗꯕ꯭ꯔꯣ?" "ꯇꯥꯝꯆꯥꯒꯤ ꯅꯥꯛꯇ ꯂꯩꯖꯕ ꯐꯪꯂꯅꯤ ꯈꯟꯕꯗꯗꯤ ꯏꯁꯥ ꯄꯨꯝꯕꯁꯦ ꯍꯔꯥꯎꯕꯅ ꯊꯜꯂꯤ꯫ ꯃꯤꯀꯨꯞꯇꯣ ꯍꯧꯖꯤꯛꯃꯛ ꯑꯣꯏꯍꯟꯅꯤꯡꯉꯤ꯫ ꯑꯗꯨꯕꯨ ꯄꯤꯁꯛ ꯄꯤꯛꯂꯤꯉꯩꯗ ꯆꯦꯟ ꯆꯣꯡꯗꯨꯅ ꯁꯥꯟꯅꯖꯔꯛꯄ, ꯃꯇꯝꯕꯥꯛꯇ ꯀꯣꯟꯕꯤꯗꯨꯅ ꯅꯥꯀꯣꯟꯕꯤꯔꯛꯄ ꯏꯃꯥ ꯏꯄꯥ ꯁꯛꯂꯕ ꯌꯨꯝꯁꯦ ꯊꯥꯗꯣꯛꯂꯅꯤ ꯈꯜꯂꯨꯕꯗꯗꯤ ꯀꯔꯤꯒꯤꯅꯣ ꯈꯪꯗꯦ, ꯊꯃꯣꯏꯁꯤ ꯃꯤꯄꯥꯏꯕ ꯐꯥꯎꯏ꯫ ꯑꯩꯒꯤꯗꯃꯛ ꯑꯋꯥꯕ ꯀꯌꯥ ꯈꯥꯡꯂꯛꯂꯕ ꯏꯃꯥ ꯏꯄꯥ ꯂꯩꯇꯕꯒꯤ ꯑꯋꯥꯕꯁꯨ ꯅꯤꯡꯁꯤꯡꯍꯟꯕꯤꯗꯅ ꯅꯥꯀꯣꯟꯕꯤꯔꯛꯄ ꯏꯕꯨꯡ ꯏꯅꯝꯃ ꯊꯥꯗꯣꯛꯂꯅꯤ ꯈꯟꯕꯗ ꯃꯤꯠꯂꯨ ꯄꯤꯔꯥꯡ ꯏꯍꯧꯔꯛꯀꯅꯨ ꯍꯥꯏꯕꯁꯨ ꯌꯥꯗ꯭ꯔꯦ꯫ ꯅꯨꯡꯇꯤꯒꯤ ꯏꯅꯝꯁꯤꯗ ꯄꯣꯗꯨꯅ ꯅꯣꯛꯁꯨꯝ ꯏꯁꯩ ꯁꯛꯇꯨꯅ ꯁꯨꯝꯕꯤꯔꯝꯕ ꯂꯣꯌꯥꯁꯨ ꯍꯌꯦꯡꯗꯒꯤꯗꯤ ꯐꯪꯂꯔꯣꯏ꯫ ꯃꯁꯤ ꯈꯜꯂꯨꯕꯗ ꯑꯩ ꯑꯍꯤꯡ ꯑꯁꯦ ꯂꯣꯏꯍꯟꯅꯤꯡꯕꯁꯨ ꯐꯥꯎꯗ꯭ꯔꯦ꯫ ꯇꯝꯆꯥ, ꯑꯍꯤꯡ ꯑꯁꯤ ꯍꯧꯈꯤꯅꯤ ꯈꯟꯕꯗ ꯑꯩ ꯃꯤꯄꯥꯏꯕ ꯐꯥꯎꯔꯛꯂꯤ꯫ ꯏꯆꯟ, ꯅꯪꯕꯨ ꯑꯩꯅ ꯌꯥꯝ ꯋꯥꯍꯜꯂꯕ꯭ꯔꯥ? ꯑꯗꯨꯃꯥꯏꯅ ꯍꯥꯏꯒꯅꯨ꯫ ꯑꯩꯒꯤ ꯄꯨꯛꯅꯤꯡꯒꯤ ꯑꯋꯥꯕꯁꯦ ꯅꯐꯝꯗ ꯄꯥꯎꯗꯝꯗꯅ ꯑꯩꯕꯨ ꯀꯅꯥꯗ ꯋꯥꯈꯠꯂꯨ ꯍꯥꯏꯕꯅꯣ? ꯌꯥꯔꯦꯁꯦ, ꯀꯞꯂꯅꯨ꯫ ꯋꯥꯔꯅꯤ, ꯄꯣꯊꯥꯖꯔꯣ꯫ ꯍꯌꯦꯡꯁꯨ ꯌꯥꯍꯧ ꯉꯟꯒꯦ ꯍꯥꯏꯔꯅꯤ꯫ ꯇꯨꯝꯊꯣꯛꯂꯣ꯫ ꯊꯥꯗꯣꯛꯇꯨꯅ ꯆꯠꯂꯅꯤ ꯅꯄꯥꯝ ꯂꯝꯗꯝ ꯂꯝꯂꯨꯡꯁꯤ꯫ ꯄꯟꯊꯧꯒꯤ ꯁꯪꯒꯥꯏ ꯂꯩꯍꯧꯔꯅꯤ, ꯅꯤꯡꯉꯣꯜ ꯀꯥꯁꯨ ꯍꯥꯡꯍꯧꯔꯅꯤ꯫ ꯍꯧꯅꯁꯥꯅꯤ ꯇꯥꯏꯕꯪꯒꯤ ꯍꯧꯅꯁꯥ꯫ ꯅꯤꯡꯉꯣꯜ ꯑꯣꯏꯕꯤ ꯃꯄꯣꯛꯀꯤ ꯅꯤꯡꯉꯝꯗꯕ ꯊꯥꯗꯣꯛꯂꯣ, ꯑꯅꯧꯕ ꯄꯨꯟꯁꯤ ꯁꯦꯝꯂꯨꯔꯣ꯫ ꯅꯨꯡꯁꯤꯗ꯭ꯔꯥ ꯅꯤꯡꯉꯣꯜ ꯅꯪꯒꯤ ꯃꯄꯣꯛ, ꯅꯤꯡꯉꯣꯜ ꯑꯣꯏꯕꯤ ꯅꯪꯒꯤ ꯄꯨꯟꯁꯤ?